ꯃꯌꯥꯝ ꯉꯁꯤ ꯀꯩꯅꯣꯝꯇ ꯍꯥꯏꯖꯒꯦ ꯇꯧꯕꯅꯤ꯫ ꯑꯩꯈꯣꯏꯒꯤ ꯈꯤꯇꯪ ꯇꯧꯕꯒ ꯑꯩꯈꯣꯏ ꯃꯩꯇꯩ ꯃꯆꯥꯒꯤ ꯐꯦꯁꯕꯨꯛꯀꯤ ꯄꯥꯏꯔꯤꯕ ꯑꯦꯗꯃꯤꯟꯁꯤꯡꯁꯤꯅ ꯑꯩꯈꯣꯏꯒꯤ ꯀꯩꯅꯣ ꯇꯥꯅ ꯍꯣꯠꯅꯔꯤꯔꯥ, ꯚ꯭ꯌꯨ ꯌꯥꯝꯅꯕ ꯍꯣꯠꯅꯔꯤꯔꯥ, ꯅꯣꯏꯒꯤ ꯋꯥꯈꯜꯁꯦ ꯀꯔꯤꯅꯣ? ꯊꯕꯛ ꯑꯃ ꯇꯧꯕꯗ ꯀꯟꯐꯥꯔꯝ ꯑꯣꯏꯗ꯭ꯔꯤꯉꯩꯗ, ꯊꯕꯛ ꯑꯃ ꯇꯧꯕꯗ ꯀꯟꯐꯥꯔꯝ ꯑꯣꯏꯗ꯭ꯔꯤꯉꯩꯗ ꯅꯣꯏꯅ ꯍꯥꯟꯅ ꯍꯦꯛꯇ ꯁꯟꯗꯣꯛꯄꯅ ꯍꯦꯛꯇ ꯍꯥꯜꯂꯤꯁꯤ ꯅꯣꯏ ꯋꯥꯈꯜꯁꯦ ꯀꯔꯤ ꯈꯜꯂꯤꯕꯅꯣ? ꯅꯣꯏꯁꯦ ꯏꯟꯐꯣꯔꯃꯦꯁꯟꯗ ꯑꯣꯏꯅ ꯂꯩꯔꯕ꯭ꯔꯥ? ꯅꯣꯏ ꯀꯌꯥꯃꯨꯛ ꯌꯥꯝ ꯈꯪꯉꯒꯦ? ꯃꯐꯝꯗꯨꯒꯤ ꯆꯞ ꯆꯥꯕ ꯏꯚꯤꯗꯦꯟꯁ ꯄ꯭ꯔꯨꯐ ꯂꯩꯔ ꯃꯇꯨꯡꯗ ꯏ-ꯄꯥꯎ ꯍꯥꯞꯅꯅꯕ ꯍꯣꯠꯅꯗꯦ꯫ ꯀꯪꯂꯩ ꯃꯄꯥꯔꯤ ꯀꯥꯏꯅ ꯄꯦꯖ ꯑꯃ ꯂꯩꯔꯤꯕ ꯁꯤꯁꯤꯅ ꯀꯝꯗꯧꯔꯤꯕꯅꯣ? ꯑꯗꯒꯤ ꯀꯩꯕ ꯊꯥꯡ ꯇꯥꯒꯤ ꯇꯥꯏꯕꯪ ꯀꯥꯏꯅ ꯇꯧꯔꯤꯕꯁꯦ ꯀꯔꯤ ꯈꯜꯂꯤꯕꯅꯣ? ꯅꯣꯏ ꯈꯨꯗꯤꯡꯃꯛ ꯂꯣꯏ ꯁꯤꯜꯂꯦꯕ꯫ ꯅꯈꯨꯠꯇ ꯐꯣꯟ ꯑꯃ ꯄꯥꯏꯔꯒ ꯈꯨꯕꯤ ꯃꯦꯠꯂꯒ ꯊꯕꯛ ꯇꯧꯔꯒ ꯑꯩꯈꯣꯏꯁꯤꯅ ꯃꯌꯥꯝꯒꯤ ꯀꯩꯅꯣꯅꯦ ꯍꯦꯛꯇ ꯈꯜ ꯂꯩꯕ ꯋꯥꯈꯜꯂꯣꯟꯗꯤ ꯌꯥꯔꯣꯏ꯫ ꯅꯣꯏꯗꯨꯅ ꯊꯕꯛ ꯑꯃ, ꯃꯤꯅ ꯊꯕꯛ ꯑꯃ ꯇꯧꯒꯗꯕ ꯊꯕꯛ ꯇꯧꯔꯣꯏꯗ ꯊꯕꯛ ꯍꯥꯏꯕ ꯑꯃ ꯅꯣꯏ ꯋꯥꯈꯜꯗ ꯀꯔꯤꯝ ꯈꯟꯗ꯭ꯔꯦ꯫ ꯄ꯭ꯔꯨꯐꯁꯨ ꯂꯩꯇꯦ꯫ ꯅꯣꯏ ꯀꯔꯤꯝ ꯈꯪꯗꯅ ꯅꯣꯏꯅ ꯃꯤꯅ ꯄꯉꯥꯡ ꯉꯥꯡꯅꯔꯦ꯫ ꯅꯣꯏꯅ ꯍꯦꯛꯇ ꯁꯣꯁꯤꯌꯦꯜ ꯃꯦꯗꯤꯌꯥ ꯊꯥꯒꯠꯂꯤꯁꯤ ꯅꯣꯏ ꯀꯌꯥꯝ ꯌꯥꯝ ꯂꯩꯅ? ꯄꯕ ꯊꯨꯅ ꯄꯣꯁꯁꯦ ꯀꯛꯊꯠꯂꯨ꯫ ꯁꯨꯝꯕ ꯃꯇꯨꯡ ꯃꯅꯥꯎ ꯑꯃ ꯇꯧꯔꯗꯤ ꯅꯣꯏ ꯄꯨꯂꯞ ꯀꯧꯔ ꯐꯨꯕꯗ ꯅꯣꯏ ꯅꯥꯇꯩ ꯑꯃ ꯆꯥꯔꯣꯏ꯫ ꯅꯁꯥ ꯅꯁꯥꯅ ꯄꯦꯖ ꯄꯥꯏꯔꯒꯗꯤ ꯄꯦꯖꯇꯨꯒꯤ ꯑꯦꯗꯃꯤꯟ ꯑꯣꯏꯕ ꯃꯤꯁꯤꯡꯅ ꯄꯥꯎ ꯑꯃ ꯍꯥꯞꯄ ꯃꯇꯝꯗ ꯀꯟꯐꯥꯔꯝ ꯑꯣꯏꯔ ꯃꯇꯨꯡꯗ ꯄꯥꯎꯁꯤ ꯍꯥꯞꯄꯤꯕ ꯑꯣꯏꯌꯨ꯫ ꯑꯗꯨꯗꯤ ꯅꯠꯇꯅ ꯅꯣꯏꯅ ꯄꯥꯎꯁꯤ ꯃꯊꯣꯡ ꯃꯔꯝ ꯈꯪꯗ꯭ꯔꯤꯉꯩꯗꯤ ꯊꯕꯛꯇꯒꯤ ꯅꯣꯏꯅ ꯁꯤꯅꯤ, ꯁꯤꯅꯤ, ꯁꯤꯅꯤ ꯍꯦꯛꯇ ꯍꯥꯟꯅ ꯁꯟꯗꯣꯛꯄꯒꯤ ꯋꯥꯈꯜ ꯑꯃ ꯇꯧꯏ꯫ ꯅꯣꯏ ꯅꯀꯣꯛꯁꯤ ꯀꯩꯅꯣ? ꯅꯣꯏꯅ ꯐꯦꯁꯕꯨꯛ ꯄꯥꯏꯗꯨꯕꯨ ꯅꯣꯏ ꯂꯥꯏꯛ ꯃꯁꯤꯡ ꯍꯦꯟꯒꯠꯅꯅꯕ, ꯚ꯭ꯌꯨꯋꯔ ꯃꯁꯤꯡ ꯌꯥꯝꯅꯅꯕ, ꯅꯣꯏꯒꯤ ꯔꯅꯥꯏꯒꯤꯗꯃꯛꯇ ꯍꯣꯠꯅꯔꯤꯕ, ꯊꯣꯛꯂꯛꯏꯕ ꯏꯔꯥꯡꯁꯤ, ꯀꯥꯡꯂꯨꯞꯀꯤ ꯏꯔꯥꯡꯁꯤ ꯅꯣꯏ ꯀꯥꯎꯔꯕ꯭ꯔꯣ? ꯅꯣꯏꯒꯤ ꯅꯨꯡꯉꯥꯏꯅꯅꯕ ꯅꯣꯏ ꯂꯣꯡꯉ ꯐꯃꯨꯡꯗ ꯇꯨꯝ ꯂꯩꯕꯒꯤ ꯂꯥꯟꯗꯣ ꯅꯠꯇꯦ ꯇꯧꯔꯤꯕꯁꯦ꯫ ꯅꯣꯏ ꯅꯀꯣꯛꯁꯤꯡꯗ ꯐꯦꯁꯕꯨꯛ ꯄꯥꯏ, ꯑꯦꯅꯤ ꯄꯥꯎ ꯑꯃ ꯂꯥꯛꯄꯗ ꯄꯥꯎꯗꯤ ꯀꯟꯐꯥꯔꯝ ꯀꯌꯥꯝ ꯌꯥꯝ ꯑꯣꯏꯔꯦ ꯑꯣꯏꯗ꯭ꯔꯤꯉꯩ ꯋꯥꯁꯦ ꯀꯔꯤꯝ ꯈꯪꯗ꯭ꯔꯤꯉꯩꯗ ꯅꯣꯏꯅ ꯍꯦꯛꯇ ꯍꯥꯟꯅ ꯁꯟꯗꯣꯛꯄ ꯍꯥꯜꯂꯦꯕ꯫ ꯅꯣꯏ ꯋꯥꯈꯜꯁꯦ ꯀꯔꯤꯅꯣ ꯅꯣꯏ ꯈꯜꯂꯤꯁꯦ? ꯂꯩꯇꯦ ꯏꯇꯥꯎ, ꯑꯩꯈꯣꯏꯁꯨ ꯁꯤ ꯕꯤꯁꯦꯟꯄꯨꯔ ꯑꯃ ꯍꯥꯏꯗꯔꯛꯏꯌꯦ꯫ ꯅꯣꯏ ꯃꯉꯥꯏꯔꯦ ꯌꯥꯝ ꯈꯪꯉꯤ꯫ ꯅꯣꯏ ꯁ꯭ꯄꯣꯠ ꯃꯐꯝꯗꯨꯗ ꯂꯩꯔꯕꯣ? ꯆꯪꯉꯕꯣ? ꯅꯣꯏ ꯀꯌꯥꯝ ꯌꯥꯝ ꯆꯨꯝꯃꯒꯦ? ꯅꯣꯏ ꯌꯥꯝꯅ ꯈꯪꯅꯤꯡ, ꯅꯣꯏ ꯌꯥꯝ ꯈꯪꯉ ꯅꯣꯏ ꯃꯐꯝꯗꯨꯗ ꯂꯩꯔ ꯂꯥꯏꯚ ꯊꯥꯒꯠꯂꯛꯑꯣꯕ꯫ ꯑꯩꯗꯤ ꯃꯁꯛ ꯈꯪꯗꯦ꯫ ꯑꯗꯨꯗꯤ ꯅꯠꯇꯅ ꯅꯣꯏꯅ ꯍꯦꯛꯇ, "ꯁꯤ ꯑꯗꯨꯗ ꯑꯗꯨ ꯇꯧꯔꯦ, ꯑꯗꯥ ꯇꯧꯔꯦ, ꯈꯥꯃꯤꯂꯣꯛꯇ ꯀꯥꯞꯊꯔꯛꯑꯦ, ꯑꯗꯨ ꯇꯧꯔꯦ, ꯑꯗꯥ ꯇꯧꯔꯦꯅ" ꯅꯣꯏ ꯀꯌꯥ, ꯃꯤꯒꯤ ꯊꯕꯛ ꯊꯧꯔꯝ ꯈꯨꯗꯤꯡꯃꯛꯇ ꯅꯣꯏꯅ ꯂꯣꯏ ꯇꯨꯝ ꯑꯣꯏ ꯂꯩꯔꯦꯕ꯫ ꯁꯟꯇꯣꯛꯄ ꯌꯥꯝ ꯐꯔꯤ, ꯀꯜꯂꯤꯕꯁꯤ ꯀꯩꯅꯣꯕ? ꯑꯩꯈꯣꯏ ꯂꯣꯏ ꯁꯨꯔꯦ꯫ ꯅꯣꯏ ꯀꯌꯥꯝ ꯌꯥꯝ ꯈꯪꯉꯒꯦ ꯁꯤꯅꯤ ꯑꯩꯅ ꯍꯪꯅꯤꯡꯉꯤꯅ꯫ ꯃꯥ ꯌꯥꯎꯗꯦ, ꯃꯣꯏ ꯆꯠꯈꯤꯕꯅꯤ꯫ ꯑꯩꯒꯤ ꯚꯤꯗꯤꯑꯣ ꯑꯁꯤ ꯌꯦꯡꯕꯤꯔꯤꯕ ꯃꯤꯄꯨꯝ ꯈꯨꯗꯤꯡꯃꯛꯅ ꯉꯁꯤꯗꯒꯤ ꯐꯦꯁꯕꯨꯛꯀꯤ ꯄꯦꯖ ꯑꯦꯗꯃꯤꯟ ꯄꯥꯏꯕꯤꯕ ꯃꯤꯄꯨꯝ ꯈꯨꯗꯤꯡꯃꯛꯅ ꯄꯥꯎꯁꯤ ꯀꯟꯐꯥꯔꯝ ꯑꯣꯏꯗꯅ ꯄꯥꯎ ꯍꯥꯟꯅ ꯁꯟꯗꯣꯛꯄꯒꯤ ꯊꯕꯛꯁꯦ ꯉꯁꯤꯗꯒꯤ ꯂꯦꯞꯄꯤꯔꯣ꯫ ꯅꯣꯏꯒꯨꯝꯕ ꯃꯌꯥꯝꯅ ꯑꯩꯈꯣꯏꯗ ꯊꯕꯛ ꯊꯧꯔꯝ ꯑꯃ, ꯊꯕꯛ ꯑꯃ ꯇꯧꯒꯗꯕ ꯃꯇꯝꯗ ꯂꯣꯏ ꯁꯣꯏꯕꯒꯤ ꯆꯥꯟꯁ ꯑꯃ ꯌꯥꯝ ꯋꯥꯡꯅ ꯂꯩꯔꯦ꯫ ꯅꯣꯏ ꯀꯌꯥꯝ ꯈꯪꯉꯒꯦ? ꯅꯣꯏꯒꯤꯗꯃꯛꯇ ꯉꯁꯤ ꯊꯣꯛꯅꯔꯤꯕ ꯂꯥꯟꯁꯦ ꯅꯣꯏꯒꯤ ꯈꯨꯕꯤꯗ ꯊꯕꯛ ꯇꯧ ꯂꯩꯕꯗꯨꯒꯤ ꯂꯥꯟ ꯅꯠꯇꯦ꯫ ꯆꯪꯉꯤꯕ ꯊꯋꯥꯏ ꯈꯨꯕꯥꯛꯇ ꯊꯕꯛ ꯍꯥꯞꯄꯒ ꯊꯕꯛ ꯇꯧꯅꯩ ꯃꯌꯥꯝꯁꯦ ꯅꯣꯏꯅ ꯊꯕꯛꯇꯨꯒꯤ ꯍꯥꯟꯅ ꯃꯥꯡꯖꯧꯅ ꯃꯤꯉꯣꯟꯗ ꯍꯥꯟꯅ ꯑꯦꯗꯚꯥꯟꯇꯦꯖ ꯄꯤꯕꯒꯤ ꯊꯕꯛ ꯑꯃ ꯂꯩꯅꯔꯦ꯫ ꯅꯣꯏ ꯀꯌꯥꯝ ꯌꯥꯝ ꯈꯪꯉꯒꯦ? ꯑꯩꯒꯤ ꯚꯤꯗꯤꯑꯣ ꯌꯦꯡꯕꯤꯔꯤꯕ ꯃꯌꯥꯝ ꯈꯨꯗꯤꯡꯃꯛ ꯃꯁꯤ ꯑꯝꯇ ꯁꯤꯌꯥꯔ ꯇꯧꯔꯒ ꯑꯝꯇ ꯃꯤꯄꯨꯝ ꯈꯨꯗꯤꯡꯃꯛ ꯑꯝꯇ ꯌꯧꯍꯟꯕꯤꯌꯨ꯫ ꯊꯕꯛ ꯑꯃ ꯇꯧꯕꯗ ꯑꯩꯈꯣꯏ ꯃꯩꯇꯩ ꯃꯆꯥꯒꯤꯗꯤ ꯃꯌꯥ ꯍꯤꯒꯠꯂ ꯐꯃꯨꯡꯗ ꯂꯣꯡꯉꯦ ꯀꯥ ꯂꯩꯔꯒ, ꯐꯦꯁꯕꯨꯛ ꯑꯃ ꯄꯥꯏꯔꯒ ꯃꯌꯥ ꯍꯤꯒꯠ ꯂꯩꯔꯒ, "ꯑꯩ ꯑꯗꯨꯅꯦ ꯑꯗꯥꯅꯤ" ꯄꯥꯎ ꯈꯣꯝꯃ ꯄꯥꯎ ꯍꯥꯜꯂꯒ "ꯑꯩꯅ ꯑꯗꯨ ꯇꯧꯕꯅꯦ ꯑꯗꯥ ꯇꯧꯕꯅꯦ" ꯍꯥꯏꯕꯒꯤ ꯄꯥꯎ ꯇꯥꯟꯗꯅꯕꯤ ꯑꯃ ꯂꯩꯔꯦ꯫ ꯅꯣꯏ ꯇꯧꯔꯗꯅ ꯑꯗꯨꯗꯤ ꯂꯥꯟꯁꯦ ꯍꯧꯖꯤꯛꯁꯦ꯫ ꯂꯨꯗ ꯂꯨꯁꯜꯂꯛꯑꯗꯤ ꯀꯥꯡꯖꯩꯕꯨꯡ ꯂꯨꯗ ꯂꯨꯁꯟ ꯅꯣꯏ ꯇꯧꯔꯗꯅ ꯂꯥꯟꯁꯦ ꯍꯧꯖꯤꯛ꯫ ꯀꯥꯡꯖꯩꯕꯨꯡꯗ ꯊꯣꯛꯑ ꯈꯠꯅꯩꯗꯨꯅꯤ꯫ ꯅꯣꯏ ꯇꯧ ꯌꯥꯔꯤꯕ꯭ꯔꯣ ꯂꯥꯟꯁꯦ? ꯅꯣꯏꯅ ꯐꯦꯁꯕꯨꯛ ꯑꯦꯗꯃꯤꯟ ꯄꯥꯏꯔꯒ ꯅꯣꯏ ꯇꯧꯔꯗꯅ ꯂꯥꯟꯁꯦ꯫ ꯊꯕꯛꯁꯦ ꯍꯥꯏꯗ ꯑꯗꯨ ꯇꯧꯅꯤ, ꯁꯣ ꯇꯧꯅ ꯑꯗꯥ ꯇꯧꯅ ꯇꯧꯅ ꯂꯩꯅꯤ꯫ ꯑꯩꯈꯣꯏ ꯑꯁꯤꯕꯨ ꯑꯗꯨ ꯄꯥꯡꯉꯤ ꯑꯗꯥ ꯄꯥꯡꯉꯤ ꯇꯧꯅ ꯂꯩꯅꯤ꯫ ꯃꯇꯥꯡ ꯃꯇꯝ ꯆꯥ ꯆꯥꯅ ꯁꯤꯖꯤꯟꯅꯕꯤꯌꯨ ꯅꯣꯏ ꯁꯣꯁꯤꯌꯦꯜ ꯃꯦꯗꯤꯌꯥꯗꯣ꯫ ꯃꯇꯥꯡ ꯃꯇꯝ ꯆꯥꯗ꯭ꯔꯒꯗꯤ ꯅꯣꯏ ꯁꯣꯁꯤꯌꯦꯜ ꯃꯦꯗꯤꯌꯥ ꯅꯣꯏ ꯆꯩ ꯂꯥꯛꯀꯅꯤ ꯂꯥꯁꯇ꯫ ꯅꯣꯏ ꯀꯧꯈꯠꯂ ꯂꯣꯏ ꯐꯨ ꯉꯝꯕ ꯃꯤꯅꯦꯁꯦ ꯅꯣꯏ ꯀꯥꯎꯔ ꯃꯥꯜꯂꯦ꯫ ꯋꯥꯈꯜ ꯃꯤꯇꯪ ꯃꯨꯟꯅ ꯈꯟꯕꯤꯌꯨ꯫ ꯐꯦꯁꯕꯨꯛꯀꯤ ꯑꯦꯗꯃꯤꯟ ꯑꯣꯏꯔꯤꯕ ꯃꯤꯄꯨꯝ ꯈꯨꯗꯤꯡꯃꯛ ꯄꯥꯎ ꯑꯝꯇ ꯀꯟꯐꯥꯔꯝ ꯑꯣꯏꯗꯅ ꯄꯥꯎ ꯐꯥꯒꯠꯄꯒꯤ ꯋꯥꯈꯜꯁꯦ ꯉꯁꯤ ꯍꯥꯏꯕ ꯅꯨꯃꯤꯠꯁꯤꯗ ꯂꯦꯞꯄꯤꯔꯣ꯫ ꯑꯩꯒꯤ ꯚꯤꯗꯤꯑꯣꯁꯦ ꯊꯦꯡꯅꯕꯤꯔꯒꯗꯤ, ꯊꯦꯡꯅꯕꯤꯗꯕ ꯃꯤꯗꯨꯗꯤ ꯃꯇꯨꯡ ꯃꯅꯥꯎꯁꯤꯗ ꯁꯦꯔꯥꯟ ꯇꯨꯔꯥꯟ ꯇꯧꯕꯗꯨꯗꯤ ꯃꯔꯥꯏꯕꯛ ꯊꯤꯕ ꯑꯣꯏꯒꯅꯤ꯫ ꯃꯁꯤꯃꯗꯤ ꯅꯁꯥꯅꯁꯨ ꯈꯟꯕꯤꯔꯣ꯫